ꯍꯟꯗꯛꯀꯤ ꯏꯂꯦꯛꯁꯟꯁꯦ ꯑꯩꯈꯣꯏ ꯃꯌꯥꯝꯅ ꯂꯣꯏꯅꯃꯛ ꯈꯪꯅꯔꯦ꯫ ꯃꯅꯤꯄꯨꯔꯗ ꯂꯥꯁ ꯏꯌꯥꯔ 2023ꯒꯤ ꯃꯦ 3ꯗꯒꯤ ꯍꯧꯔꯛꯈꯤꯕ ꯏꯔꯥꯡꯁꯤꯅ ꯃꯔꯝ ꯑꯣꯏꯗꯨꯅ ꯏꯔꯥꯡꯁꯤꯁꯨ ꯍꯧꯖꯤꯛ ꯂꯣꯏ ꯍꯥꯏꯕ ꯂꯩꯇꯕ, ꯀꯔꯤ ꯐꯤꯕꯝ ꯂꯩꯒꯗꯒꯦ ꯍꯥꯏꯕ ꯈꯪꯗꯕ꯫ ꯑꯗꯒꯤ ꯉꯁꯤ ꯉꯔꯥꯡꯁꯨ ꯍꯩꯔꯣꯛ ꯃꯊꯛꯃꯛꯇꯗ ꯅꯣꯡꯃꯩ ꯀꯥꯞꯅꯗꯅ ꯃꯤ ꯑꯁꯣꯛ ꯑꯄꯟ, ꯑꯩꯈꯣꯏꯒꯤ SPOꯁꯤꯡ ꯁꯣꯛꯏ ꯍꯥꯏꯕ ꯑꯗꯨꯒꯨꯝꯕꯁꯨ ꯂꯩ꯫ ꯑꯗꯨꯅ ꯃꯅꯤꯄꯨꯔꯗ ꯃꯤ 220ꯒꯤ ꯃꯌꯥꯗ ꯁꯤꯕ, ꯃꯤ 28 ꯂꯣꯝ ꯃꯐꯝ ꯈꯪꯗꯅ ꯂꯩꯕ, ꯑꯗꯒꯤ ꯃꯤ 53,000 ꯍꯦꯟꯅ ꯃꯌꯨꯝꯗ ꯂꯩꯕ ꯐꯪꯗꯕ, ꯁꯤꯒꯨꯝꯕ ꯃꯇꯝꯗ ꯄꯥꯡꯊꯣꯛꯄ ꯏꯂꯦꯛꯁꯟꯅꯤꯅ ꯇꯣꯉꯥꯟ ꯇꯣꯉꯥꯟꯕ ꯃꯥꯏꯀꯩꯗꯒꯤ ꯚꯣꯠ ꯃꯌꯥꯝ ꯂꯥꯛꯑꯦ꯫ ꯑꯗꯨꯒ ꯃꯍꯧꯁꯥꯒꯤ ꯏꯂꯦꯛꯁꯟꯗ ꯇꯧꯕ ꯑꯗꯨꯃꯥꯏꯅꯗꯤ ꯍꯟꯗꯛꯀꯤ ꯏꯂꯦꯛꯁꯟꯁꯦ ꯇꯧꯗꯤ ꯇꯧꯗꯦ꯫ ꯇꯧꯗꯤ ꯇꯧꯗꯦ ꯍꯥꯏꯔꯃꯛꯁꯨ ꯃꯅꯨꯡꯗ ꯑꯩꯈꯣꯏꯒꯤ ꯃꯦꯗꯤꯌꯥꯁꯦ ꯍꯨꯝꯃꯒ ꯄꯨꯅꯅꯕ, ꯂꯥꯟꯗ ꯁꯤꯖꯤꯟꯅꯅꯕ ꯍꯣꯠꯅꯔꯛꯄ ꯅꯠꯇꯦ ꯂꯩ꯫ ꯑꯗꯨꯅ ꯐ꯭ꯔꯤ ꯑꯣꯏꯕ, ꯑꯗꯒꯤ ꯐꯤꯌꯥꯔ ꯑꯣꯏꯕ, ꯏꯊꯤꯀꯦꯜ ꯑꯣꯏꯕ ꯚꯣꯇꯤꯡ ꯑꯃ, ꯑꯗꯒꯤ ꯑꯩꯈꯣꯏꯒꯤ ꯚꯣꯇꯔꯁꯤꯡꯁꯤꯅꯁꯨ ꯄꯥꯎ ꯐꯖꯅ ꯈꯪꯍꯜꯂꯀꯥꯟꯗ ꯚꯣꯠꯁꯤ ꯐꯖꯅ ꯗꯦꯃꯣꯀ꯭ꯔꯦꯁꯤꯒꯤ ꯑꯁꯦꯡꯕ ꯃꯁꯛ ꯑꯗꯨ ꯑꯣꯏꯅꯕ ꯍꯣꯠꯅꯕꯗ ꯑꯩꯈꯣꯏ ꯃꯦꯗꯤꯌꯥꯒꯤ ꯊꯧꯗꯥꯡꯁꯦ ꯌꯥꯝꯅ ꯆꯥꯎꯏ꯫ ꯑꯗꯨꯅ ꯑꯩꯈꯣꯏꯅ ꯆꯤꯐ ꯏꯂꯦꯛꯇꯣꯔꯦꯜ ꯑꯣꯐꯤꯁꯥꯔꯒꯤ ꯑꯣꯐꯤꯁꯀ ꯄꯨꯜꯂꯒ ꯈꯨꯠꯁꯝꯅꯔꯀꯥꯟꯗ ꯑꯩꯈꯣꯏ ꯃꯁꯤ ꯄ꯭ꯔꯣꯒ꯭ꯔꯥꯝꯁꯤ ꯆꯍꯤ ꯈꯨꯗꯤꯡꯒꯤ, ꯍꯥꯏꯗꯤ ꯏꯂꯦꯛꯁꯟ ꯈꯨꯗꯤꯡꯒꯤ ꯍꯦꯛ ꯍꯦꯛ ꯄꯥꯡꯊꯣꯛꯑꯒ ꯂꯥꯛꯄꯅꯤ꯫ ꯑꯍꯥꯟꯕꯗ ꯑꯩꯈꯣꯏꯒꯤ ꯀꯩꯅꯣꯅ, ꯑꯩꯈꯣꯏꯒꯤ ꯏꯂꯦꯛꯁꯟ ꯀꯃꯤꯁꯟ ꯑꯣꯐ ꯏꯟꯗꯤꯌꯥ, ꯑꯗꯒꯤ ꯃꯗꯨꯒꯤ ꯃꯈꯥ ꯇꯥꯔꯛꯄꯗ ꯆꯤꯐ ꯏꯂꯦꯛꯇꯣꯔꯦꯜ ꯑꯣꯐꯤꯁꯥꯔꯒꯤ ꯑꯣꯐꯤꯁꯅ ꯂꯧꯈꯠꯂꯤꯕ ꯃꯤꯌꯥꯝꯁꯤꯗ ꯐ꯭ꯔꯤ ꯑꯦꯟ ꯐꯤꯌꯥꯔ ꯑꯣꯏꯕ, ꯑꯗꯒꯤ ꯏꯊꯤꯀꯦꯜ ꯑꯣꯏꯕ ꯚꯣꯇꯤꯡ ꯑꯣꯏꯍꯟꯅꯅꯕ, ꯑꯗꯒꯤ ꯏꯟꯐꯣꯔꯝ ꯚꯣꯇꯤꯡ ꯑꯣꯏꯍꯟꯅꯅꯕ ꯍꯣꯠꯅꯔꯛꯄ ꯊꯕꯛ ꯃꯌꯥꯝꯁꯦ ꯑꯩꯈꯣꯏ ꯃꯦꯗꯤꯌꯥꯒꯤ ꯃꯤꯌꯥꯝꯁꯤꯁꯨ ꯍꯥꯟꯅ ꯐꯖꯅ ꯈꯪꯗꯣꯛꯑꯒ, ꯃꯗꯨꯅ ꯃꯦꯗꯤꯌꯥꯅ ꯔꯤꯄꯣꯔꯠ ꯇꯧꯕ ꯃꯇꯝꯗꯁꯨ ꯃꯗꯨ ꯃꯤꯌꯥꯝꯗ ꯑꯃꯨꯛ ꯔꯤꯄꯣꯔꯠ ꯇꯧꯔꯒ ꯃꯤꯌꯥꯝꯗ ꯏꯗꯨꯀꯦꯠ ꯇꯧꯕ, ꯃꯗꯨ ꯇꯧꯅꯅꯕ ꯍꯣꯠꯅꯕꯗ ꯑꯩꯈꯣꯏ ꯑꯦꯗꯤꯇꯔꯁ ꯒꯤꯜ ꯑꯣꯐ ꯃꯅꯤꯄꯨꯔꯅ ꯑꯩꯈꯣꯏꯒꯤ ꯆꯤꯐ ꯏꯂꯦꯛꯇꯣꯔꯦꯜ ꯑꯣꯐꯤꯁꯥꯔꯒꯤ ꯑꯣꯐꯤꯁꯁꯤꯒ ꯈꯨꯠꯁꯝꯅꯔꯀꯥꯟꯗ ꯁꯤꯒꯨꯝꯕ ꯄ꯭ꯔꯣꯒ꯭ꯔꯥꯝ ꯑꯃ ꯅꯣꯡꯃꯒꯤ ꯑꯣꯏꯕ ꯃꯦꯗꯤꯌꯥ ꯑꯦꯋꯥꯔꯅꯦꯁ ꯍꯥꯏꯒꯗ꯭ꯔꯥ, ꯃꯦꯗꯤꯌꯥ ꯁꯦꯟꯁꯤꯇꯥꯏꯖꯦꯁꯟ ꯄ꯭ꯔꯣꯒ꯭ꯔꯥꯝꯁꯦ ꯄꯥꯡꯊꯣꯛꯄꯅꯤ꯫ ꯃꯁꯤ ꯇꯧꯔꯤꯁꯤ ꯇꯁꯦꯡꯅ ꯍꯥꯏꯔꯕꯗ ꯃꯁꯤꯒꯤ ꯃꯔꯨꯑꯣꯏꯕ ꯄꯥꯟꯗꯝꯗꯤ ꯏꯂꯦꯛꯁꯟ ꯍꯥꯏꯕꯁꯦ ꯗꯦꯃꯣꯀ꯭ꯔꯦꯁꯤꯒꯤ ꯆꯠꯄ ꯂꯝꯗꯝꯗꯗꯤ ꯃꯁꯤ ꯌꯥꯝ ꯃꯔꯨꯑꯣꯏꯕꯅꯤ꯫ ꯑꯗꯨꯅ ꯑꯩꯈꯣꯏꯅ ꯑꯄꯥꯝꯕ ꯑꯐꯕ ꯃꯤꯑꯣꯏꯗꯨ ꯈꯜꯂꯒ ꯚꯣꯠ ꯐꯖꯅ ꯄꯤꯁꯤ꯫ ꯃꯗꯨꯗ ꯚꯣꯠ ꯃꯥꯏ ꯄꯥꯛꯍꯜꯂꯀꯥꯟꯗ ꯂꯩꯕꯥꯛꯀꯤ ꯑꯐꯕ ꯊꯕꯛ ꯇꯧꯔꯛꯅꯕ, ꯃꯤꯌꯥꯝꯒꯤ ꯑꯐꯕ ꯊꯕꯛ ꯇꯧꯔꯛꯅꯕ ꯍꯣꯠꯅꯁꯤ ꯍꯥꯏꯕꯒꯤ ꯄꯥꯟꯗꯝꯗꯨꯒꯤ ꯃꯈꯥꯗꯅꯤ꯫ ꯑꯗꯨꯅ ꯑꯩ ꯁ꯭ꯋꯥꯏꯁꯤꯗ ꯃꯤꯌꯥꯝꯗ ꯑꯄꯤꯜ ꯇꯧꯖꯅꯤꯡꯕ ꯑꯃꯅ, ꯃꯤꯌꯥꯝꯅ ꯀꯅꯥ ꯀꯅꯥꯒꯨꯝꯕꯒꯤ ꯃꯅꯤ ꯄꯋꯥꯔ ꯈꯪꯗꯦ, ꯃꯁꯜ ꯄꯋꯥꯔ ꯈꯪꯗꯦ, ꯑꯗꯒꯤ ꯅꯦꯄꯣꯇꯤꯖꯝ, ꯐꯦꯚꯣꯔꯤꯇꯤꯖꯝꯒꯤ ꯌꯦꯡꯗꯅ ꯈ꯭ꯋꯥꯏꯗꯒꯤ ꯍꯦꯟꯅ ꯐꯕ ꯃꯤꯑꯣꯏꯗꯣ ꯈꯟꯅꯅꯕ ꯍꯣꯠꯅꯕꯤꯌꯨ꯫ ꯃꯗꯨ ꯈꯟꯅꯅꯕ ꯍꯣꯠꯅꯕꯗ ꯑꯩꯈꯣꯏꯒꯤ ꯇꯣꯉꯥꯟ ꯇꯣꯉꯥꯟꯕ ꯑꯩꯈꯣꯏꯒꯤ ꯑꯦꯞ ꯃꯌꯥꯝ ꯑꯃ, ꯇꯨꯜ ꯃꯌꯥꯝ ꯑꯃꯁꯨ ꯂꯩꯔꯕꯅꯤꯅ ꯃꯗꯨ ꯈꯟꯕꯤꯌꯨ꯫ ꯑꯗꯨ ꯃꯌꯥꯝꯅ ꯂꯣꯏꯅꯃꯛ ꯃꯤꯔꯦꯞꯁꯤꯡꯅꯤ, ꯑꯈꯪ ꯑꯃ ꯉꯥꯛꯇꯅꯤ꯫ ꯃꯗꯨ ꯈꯟꯅꯅꯕ ꯍꯣꯠꯅꯕꯤꯌꯨ ꯍꯥꯏꯕ ꯋꯥꯐꯝꯁꯤ ꯑꯩ ꯊꯝꯖꯒꯦ꯫